ꯑꯉꯥꯡꯁꯥ, ꯉꯁꯤꯗꯤ ꯂꯥꯏꯔꯤꯛ ꯇꯥꯛꯄ ꯂꯣꯏꯔꯕꯅꯤꯅ ꯋꯥꯔꯤ ꯃꯇꯦꯛ ꯑꯃ ꯂꯤꯒꯦꯀꯣ, ꯃꯨꯟꯅ ꯇꯥꯎ꯫ ꯅꯈꯣꯏꯅ ꯈꯪꯕꯗꯤ ꯌꯥꯝꯅ ꯀꯥꯟꯅꯒꯗꯧꯕ ꯑꯗꯨꯒꯨꯝꯂꯕ ꯌꯥꯝꯅ ꯐꯕ ꯂꯧꯁꯤꯡ ꯄꯨꯀꯩꯒꯤ ꯋꯥꯔꯤꯅꯤꯀꯣ ꯑꯉꯥꯡꯁꯥ, ꯃꯨꯟꯅ ꯇꯥꯎꯀꯣ꯫ ꯂꯥꯡꯗꯕꯤ ꯃꯨꯟꯅ ꯇꯥꯎꯀꯣ꯫ ꯑꯩ ꯍꯪꯗꯣꯔꯤꯕꯅꯤ꯫ ꯑꯉꯥꯡꯁꯥ, ꯋꯥꯔꯤ ꯃꯇꯦꯛ ꯑꯁꯦ ꯕꯤꯔꯕꯜꯒꯤ ꯋꯥꯔꯤꯅꯤꯀꯣ꯫ ꯋꯥꯔꯤꯒꯤ ꯃꯃꯤꯡꯅ ꯂꯂꯣꯟꯕ ꯑꯃꯒꯤ ꯂꯃꯟ ꯁꯤꯡꯕ ꯍꯥꯏꯕꯗꯨꯅꯤꯀꯣ꯫ ꯑꯉꯥꯡꯁꯥ, ꯃꯨꯟꯅ ꯇꯥꯎ, ꯂꯤꯔꯛꯑꯒꯦ꯫ ꯅꯣꯡꯃ ꯂꯂꯣꯟꯕ ꯅꯤꯄꯥ ꯑꯃ ꯑꯔꯨꯝꯕ ꯀꯣꯛꯊꯣꯡ ꯑꯃ ꯄꯨꯔꯒ ꯂꯥꯛꯂꯝꯃꯤ꯫ ꯁꯨꯝ ꯂꯝꯕꯤꯗ ꯂꯥꯛꯄꯗ ꯂꯝꯕꯤꯗ ꯇꯨꯔꯦꯜ ꯑꯃ ꯂꯩꯔꯝꯃꯤ꯫ ꯇꯨꯔꯦꯟꯗꯨ ꯂꯥꯟꯕ ꯇꯥꯔꯝꯃꯤ ꯃꯍꯥꯛꯅꯀꯣ꯫ ꯂꯂꯣꯟꯕ ꯅꯤꯄꯥ ꯑꯗꯨꯅ ꯁꯨꯝ ꯂꯩꯔꯒ ꯁꯨꯝ ꯖꯒꯥꯗꯨꯗ ꯁꯨꯝ ꯌꯦꯡꯂꯛꯄ ꯃꯇꯝꯗ ꯅꯤꯄꯥ ꯑꯃ ꯍꯤꯗ ꯐꯝꯂꯒ ꯂꯩꯕ ꯂꯂꯣꯟꯕ ꯅꯤꯄꯥ ꯑꯗꯨꯅ ꯎꯔꯝꯃꯤ꯫ ꯃꯉꯣꯟꯗ ꯍꯪꯒꯠꯆꯩ, "ꯑꯩꯕꯨ ꯑꯃꯨꯛꯇ ꯂꯥꯟꯕꯤꯌꯨ, ꯍꯤ ꯍꯣꯟꯕ꯫" ꯑꯉꯥꯡꯁꯥ, ꯑꯩꯅ ꯂꯤꯔꯤꯕ ꯋꯥꯔꯤꯁꯦ ꯒ꯭ꯌꯥꯟ ꯇꯥꯏꯀꯣ ꯅꯣꯏ? ꯇꯥꯖꯔꯤ ꯁꯥꯔ, ꯇꯥꯖꯔꯤ ꯁꯥꯔ꯫ ꯃꯈꯥ ꯑꯗꯨꯝ ꯂꯤꯊꯕꯤꯔꯣ ꯁꯥꯔ꯫ ꯇꯥꯕꯗ ꯌꯥꯝꯅ ꯅꯨꯡꯉꯥꯏ ꯁꯥꯔ꯫ ꯑꯁꯨꯝꯅ ꯋꯥ ꯉꯥꯡꯅꯗꯕꯤ ꯇꯨꯔꯦꯜ ꯑꯗꯣ ꯂꯥꯜꯂꯝꯃꯤ ꯍꯤ ꯍꯣꯟꯕ ꯅꯤꯄꯥ ꯑꯗꯨꯅ꯫ ꯁꯨꯝ ꯍꯣꯜꯂꯛꯄꯗ ꯇꯨꯔꯦꯟꯗꯣ ꯂꯥꯟꯊꯣꯛꯂꯝꯃꯤ꯫ ꯋꯥꯡꯃꯒꯤ ꯇꯣꯔꯕꯥꯟ ꯌꯧꯔꯛꯂꯦ꯫ ꯂꯂꯣꯟꯕ ꯅꯤꯄꯥ ꯑꯗꯨꯅ ꯍꯤꯗꯒꯤ ꯃꯥꯒꯤ ꯃꯄꯣꯠ ꯑꯗꯣ ꯂꯧꯊꯒꯦ ꯇꯧꯕꯗ ꯍꯤ ꯍꯣꯜꯂꯤꯕ ꯅꯤꯄꯥ ꯑꯗꯨꯅ ꯍꯥꯏꯔꯛꯈꯤ, "ꯄꯣꯠ ꯑꯗꯨ ꯂꯧꯊꯕ ꯌꯥꯔꯣꯏ, ꯃꯔꯝꯗꯤ ꯃꯗꯨ ꯅꯪꯒꯤ ꯅꯠꯇ꯭ꯔꯦ꯫" ꯑꯁꯨꯝꯅ ꯃꯥꯅ ꯍꯥꯏꯔꯛꯈꯤ꯫ ꯍꯤ ꯍꯣꯟꯕ ꯅꯤꯄꯥ ꯑꯗꯨꯅ ꯈꯨꯝꯂꯛꯈꯤ, "ꯑꯦ, ꯀꯔꯝꯅ ꯅꯠꯇ꯭ꯔꯤꯕꯅꯣ? ꯑꯩꯒꯤ ꯄꯣꯠ ꯑꯁꯤꯕꯨ ꯏꯁꯥꯅ ꯂꯧꯕꯗ ꯑꯩꯒꯤ ꯅꯠꯇꯦ ꯍꯥꯏꯔꯤꯕ ꯀꯔꯤꯒꯤꯅꯣ?" ꯍꯤ ꯍꯣꯟꯕ ꯅꯤꯄꯥ ꯑꯗꯨꯅ ꯍꯥꯏ, "ꯄꯣꯠ ꯑꯁꯦ ꯍꯧꯖꯤꯛ ꯑꯩꯒꯤꯅꯤ꯫ ꯍꯧꯖꯤꯛ ꯅꯪꯒꯤ ꯄꯣꯠꯅꯦ ꯍꯥꯏꯕꯒꯤ ꯀꯔꯤ ꯄ꯭ꯔꯃꯥꯟꯕꯨ ꯂꯩꯕꯒꯦꯅꯦ?" ꯃꯇꯧ ꯑꯁꯨꯝꯅ ꯍꯤ ꯍꯣꯟꯕ ꯅꯤꯄꯥ ꯑꯗꯨꯅ ꯄꯣꯠꯁꯤꯡ ꯑꯗꯣ ꯃꯨꯟꯁꯤꯟꯕꯤꯈꯤ꯫ ꯑꯗꯨꯒꯤ ꯃꯈꯥꯗꯤ ꯁꯥꯔ, ꯇꯥꯅꯤꯡꯕꯅ ꯂꯣꯏꯔꯦ ꯁꯥꯔ꯫ ꯖꯔ ꯖꯔ ꯂꯤꯊꯕꯤꯔꯣ ꯁꯥꯔ꯫ ꯃꯗꯨꯗꯒꯤꯗꯤ ꯂꯂꯣꯟꯕ ꯅꯤꯄꯥ ꯑꯗꯣ ꯋꯥꯈꯜ ꯌꯥꯝ ꯅꯨꯡꯉꯥꯏꯔꯝꯗꯦ꯫ ꯃꯥꯒꯤ ꯋꯥꯈꯜꯗ ꯂꯥꯛꯈꯤ, ꯑꯁꯨꯝꯅ ꯈꯜꯂꯛꯈꯤ, "ꯕꯤꯔꯕꯜ ꯀꯧꯕ ꯕꯤꯆꯥꯔ ꯐꯕ, ꯂꯧꯁꯤꯡ ꯌꯥꯝꯅ ꯂꯩꯕ ꯃꯥꯒꯤ ꯃꯅꯥꯛꯇ ꯆꯠꯇ꯭ꯔꯕꯗꯤ ꯑꯩꯒꯤ ꯄꯣꯠ ꯑꯁꯤꯡ ꯑꯁꯦ ꯍꯟꯅ ꯐꯪꯕ ꯑꯣꯏꯊꯣꯛꯂꯔꯣꯏ꯫" ꯑꯁꯨꯝꯅ ꯂꯂꯣꯟꯕ ꯅꯤꯄꯥ ꯑꯗꯨꯅ ꯈꯜꯂꯛꯈꯤꯀꯣ꯫ ꯍꯤ ꯍꯣꯟꯕ ꯅꯤꯄꯥ ꯑꯗꯨꯅ ꯕꯤꯔꯕꯜꯒꯤ ꯅꯥꯛꯇ ꯆꯠꯂꯒ ꯋꯥꯔꯤ ꯈꯤꯕꯤꯛ ꯂꯣꯏꯅꯃꯛ ꯇꯝꯂꯦ꯫ ꯑꯗꯨꯗꯒꯤ ꯕꯤꯔꯕꯜꯅ ꯃꯥꯒꯤ ꯃꯔꯨꯞ ꯑꯃꯒ ꯂꯣꯏꯅꯅ ꯕꯤꯔꯕꯜꯒꯤ ꯁꯛꯁꯦ ꯈꯔ ꯁꯦꯝꯗꯣꯛ ꯁꯦꯝꯖꯤꯟ ꯇꯧꯔꯒ ꯂꯂꯣꯟꯕ ꯅꯤꯄꯥ ꯑꯃ ꯁꯥꯔꯒ ꯂꯥꯛꯂꯝꯃꯤꯀꯣ ꯑꯉꯥꯡꯁꯥ꯫ ꯑꯗꯨꯒ ꯉꯁꯥꯏꯒꯤ ꯍꯤ ꯍꯣꯟꯕ ꯅꯤꯄꯥꯗꯣ, ꯀꯗꯔ ꯌꯥꯝ ꯍꯩꯕꯗꯣ, ꯑꯗꯨꯒꯤ ꯅꯥꯛꯇ ꯆꯪꯂꯛꯈꯤ꯫ ꯃꯗꯨꯗꯒꯤ ꯃꯈꯣꯏꯅ ꯍꯥꯏ, "ꯅꯍꯥꯛꯀꯤ ꯅꯥꯛꯇ ꯌꯣꯟꯒꯗꯕ ꯄꯣꯠ ꯈꯔ ꯂꯩ, ꯈꯪꯕꯗꯒꯤ ꯂꯥꯛꯆꯕꯅꯤ꯫ ꯌꯣꯟꯒꯗ꯭ꯔꯥ ꯑꯩꯈꯣꯏꯗ?" ꯃꯗꯨꯒꯤ ꯃꯇꯨꯡꯗ ꯍꯤ ꯍꯣꯟꯕ ꯅꯤꯄꯥ ꯑꯗꯨꯒ ꯂꯥꯛꯏꯕ ꯕꯤꯔꯕꯜ ꯁꯥꯁꯤꯟꯅꯕ ꯀꯥꯡꯕꯨꯁꯤꯡꯗꯨꯒ ꯃꯃꯜ ꯃꯊꯨꯝ ꯉꯥꯡꯅꯕ ꯍꯧꯔꯦꯀꯣ ꯑꯉꯥꯡꯁꯥ꯫ ꯃꯁꯤꯗ ꯃꯃꯜ ꯃꯊꯨꯝ ꯉꯥꯡꯅꯔꯤꯕꯁꯦ ꯉꯁꯥꯏꯒꯤ ꯍꯤ ꯍꯣꯟꯕ ꯅꯤꯄꯥꯗꯨꯅ ꯂꯂꯣꯟꯕ ꯅꯤꯄꯥꯗꯨꯒꯤ ꯃꯨꯜꯍꯧꯕ ꯄꯣꯠ ꯆꯩꯁꯤꯡꯗꯨꯅꯤꯀꯣ ꯑꯉꯥꯡꯁꯥ꯫ ꯍꯤ ꯍꯣꯟꯕ ꯑꯗꯨꯅ ꯍꯥꯏꯔꯛꯈꯤ, "20,000 ꯐꯪꯂꯒꯗꯤ ꯌꯣꯟꯒꯅꯤ, ꯐꯪꯗ꯭ꯔꯒꯗꯤ ꯌꯣꯜꯂꯣꯏ꯫" ꯕꯤꯔꯕꯜꯅ ꯄꯣꯠ ꯑꯗꯣ ꯌꯦꯡꯂꯒ ꯍꯥꯏ, "ꯃꯁꯤꯒꯨꯝꯕ ꯄꯣꯠ ꯆꯩꯗꯤ ꯕꯖꯥꯔꯗ ꯌꯥꯝꯅ ꯃꯔꯥꯡ ꯀꯥꯏꯅ ꯄꯪꯐꯪꯗ ꯐꯪꯉꯤ꯫" ꯑꯗꯨꯅ ꯕꯤꯔꯕꯜꯅ ꯃꯃꯜ ꯍꯥꯏꯒꯠꯇꯦ, 10,000ꯗꯒꯤ ꯍꯦꯟꯗꯦ꯫ ꯃꯗꯨꯒꯤ ꯃꯇꯨꯡꯗ ꯍꯤ ꯍꯣꯟꯕ ꯅꯤꯄꯥꯗꯨꯅ ꯍꯥꯏꯔꯛꯈꯤ, "ꯐꯔꯦ, ꯐꯔꯦ, ꯄꯨꯔꯣ, ꯌꯥꯡꯅ ꯄꯨꯕꯤꯈ꯭ꯔꯣ꯫" ꯕꯤꯔꯕꯜꯅ ꯍꯥꯏ, "ꯍꯌꯦꯡ ꯑꯌꯨꯛ ꯌꯨꯝꯗ ꯂꯥꯛꯄꯤꯔꯣ, ꯑꯗꯨꯒ ꯁꯦꯟ ꯄꯨꯈꯣ" ꯍꯥꯏꯔꯝꯈꯤ꯫ ꯕꯤꯔꯕꯜꯅ ꯑꯁꯨꯝꯅ ꯄꯣꯠ ꯆꯩꯁꯤꯡ ꯑꯗꯣ ꯊꯥꯡꯗꯨꯅ ꯄꯨꯈꯤ꯫ ꯃꯌꯨꯝ ꯌꯧꯔꯛꯂꯒ ꯕꯤꯔꯕꯜꯅ ꯉꯁꯥꯏꯒꯤ ꯃꯥꯒꯤ ꯁꯥꯁꯤꯟꯅꯈꯤꯕ ꯗ꯭ꯔꯦꯁ ꯁꯛꯐꯝꯁꯤꯡ ꯑꯗꯣ ꯂꯣꯏꯅ ꯂꯧꯊꯣꯛꯄ ꯃꯇꯨꯡꯗ, ꯉꯁꯥꯏꯒꯤ ꯍꯤ ꯍꯣꯟꯕ ꯅꯤꯄꯥꯗꯣ ꯕꯤꯔꯕꯜꯒꯤ ꯃꯌꯨꯝꯗ ꯀꯧꯔꯒ ꯑꯁꯨꯝꯅ ꯍꯥꯏ, "ꯅꯪꯒꯤ ꯄꯣꯠ ꯑꯁꯦ ꯑꯩ ꯂꯩꯔꯒꯦ, ꯃꯃꯜ ꯀꯌꯥꯅꯣ ꯍꯥꯏꯌꯨ, ꯅꯤꯄꯥ?" ꯅꯤꯄꯥꯗꯨꯅ ꯈꯨꯝꯂꯛꯈꯤ, "30,000 ꯐꯪꯂꯒꯗꯤ ꯌꯣꯟꯖꯒꯅꯤ ꯃꯍꯥꯔꯥꯖ꯫ ꯃꯁꯤꯗꯒꯤ ꯂꯨꯄꯥ 1 ꯇꯥꯔꯒꯗꯤ ꯃꯍꯥꯔꯥꯖ, ꯑꯩꯒꯤ ꯂꯣꯁꯅꯤ꯫" ꯂꯨꯄꯥ 1 ꯐꯥꯎ ꯇꯥꯕ ꯌꯥꯔꯝꯗꯦ꯫ ꯃꯊꯪꯒꯤ ꯑꯌꯨꯛꯀꯤ ꯅꯣꯡꯉꯥꯟꯕꯗ ꯉꯁꯥꯏꯒꯤ ꯍꯤ ꯍꯣꯟꯕ ꯅꯤꯄꯥꯗꯣ ꯕꯤꯔꯕꯜꯒꯤ ꯌꯨꯝꯗ ꯁꯦꯜ ꯂꯧꯕ ꯂꯥꯛꯈꯤ꯫ ꯇꯥꯟꯖꯥ ꯑꯁꯤꯗ ꯉꯁꯥꯏꯒꯤ ꯑꯍꯥꯟꯕ ꯂꯂꯣꯟꯕ ꯅꯤꯄꯥ ꯑꯗꯨꯕꯨꯁꯨ ꯕꯤꯔꯕꯜꯅ ꯃꯍꯥꯛꯄꯨ ꯀꯧꯔꯝꯃꯤ꯫ ꯃꯐꯝ ꯑꯗꯨꯗ ꯃꯈꯣꯏ ꯑꯅꯤꯃꯛ ꯂꯥꯛꯂꯦ꯫ ꯎꯅꯔꯦ꯫ ꯉꯁꯥꯏꯒꯤ ꯑꯁꯦꯡꯕ ꯅꯤꯄꯥ ꯂꯂꯣꯟꯕ ꯑꯗꯨꯅ ꯍꯥꯏꯔꯛꯈꯤ, "ꯃꯍꯥꯔꯥꯖ, ꯃꯍꯥꯛ ꯑꯁꯤ ꯑꯩꯒꯤ ꯄꯣꯠ ꯍꯨꯔꯥꯟꯕꯗꯨꯅꯤ, ꯃꯨꯟꯕꯤꯈꯤꯕꯗꯨꯅꯤ ꯃꯍꯥꯔꯥꯖ꯫" ꯃꯗꯨꯗꯒꯤ ꯃꯈꯣꯏ ꯑꯅꯤꯗꯣ ꯈꯠꯅꯔꯛꯂꯦ, ꯌꯥꯝ ꯀꯟꯅ ꯌꯦꯠꯅꯔꯛꯂꯦ꯫ ꯑꯃꯅꯁꯨ "ꯑꯩꯒꯤꯅꯤ", ꯑꯃꯅꯁꯨ "ꯑꯩꯒꯤꯅꯤ" ꯍꯥꯏꯅ ꯃꯣꯏ ꯀꯟꯅ ꯂꯥꯎꯅꯔꯒ ꯀꯟꯅ ꯌꯦꯠꯅꯔꯛꯂꯦ꯫ ꯃꯗꯨꯗ ꯕꯤꯔꯕꯜꯅ ꯍꯥꯏ ꯍꯤ ꯍꯣꯟꯕ ꯅꯤꯄꯥꯗꯨꯗ, "ꯄꯣꯠ ꯑꯁꯤ ꯅꯪꯅ ꯍꯨꯔꯥꯟꯕꯅꯤ, ꯅꯪꯅ ꯃꯨꯟꯕꯤꯕꯅꯤ ꯍꯥꯏꯕꯁꯤ ꯑꯁꯦꯡꯕꯅꯤ, ꯑꯩꯅ ꯉꯁꯥꯏꯅ ꯈꯪꯂꯦ꯫ ꯃꯔꯝꯗꯤ ꯅꯪꯒꯤ ꯄꯣꯠ ꯑꯣꯏꯔꯝꯂꯕꯗꯤ ꯑꯗꯨꯛ ꯂꯤꯛꯄ ꯃꯃꯜ ꯌꯥꯝꯂꯕ ꯅꯪꯒꯤ ꯄꯣꯠ ꯑꯁꯦ ꯌꯣꯟꯕ ꯁꯨꯡꯉꯝ ꯉꯝꯂꯝꯂꯣꯏ꯫" ꯑꯗꯨꯗꯒꯤ ꯃꯇꯨꯡꯗ ꯃꯗꯨ ꯐꯥꯔꯦ꯫ ꯍꯤ ꯍꯣꯟꯕ ꯅꯤꯄꯥꯗꯣ ꯆꯩ ꯆꯥꯔꯦ, ꯐꯨꯊꯔꯦ, ꯑꯗꯨꯒ ꯊꯥꯗꯣꯛꯈꯤ꯫ ꯑꯉꯥꯡꯁꯥ, ꯋꯥꯔꯤꯁꯦ ꯅꯨꯡꯉꯥꯏꯕ꯭ꯔꯣ ꯑꯉꯥꯡꯁꯥ? ꯇꯥꯕꯗꯤ ꯌꯥꯝꯅ ꯅꯨꯡꯉꯥꯏꯌꯦ ꯁꯥꯔ꯫ ꯃꯊꯪꯁꯨ ꯂꯤꯕꯤꯌꯣ ꯁꯥꯔ, ꯑꯁꯤꯒꯨꯝꯕ ꯅꯨꯡꯉꯥꯏ ꯅꯨꯡꯉꯥꯏꯕ ꯋꯥꯔꯤꯁꯦ ꯁꯥꯔ꯫ ꯑꯉꯥꯡꯁꯥ, ꯋꯥꯔꯤ ꯑꯁꯤꯗꯒꯤ ꯂꯧꯁꯤꯟꯕ ꯌꯥꯕ ꯂꯧꯁꯤꯡ ꯄꯨꯀꯩ ꯑꯗꯨꯗꯤ ꯃꯤꯒꯤ ꯃꯄꯣꯠꯇ ꯃꯤꯀꯥꯔꯨꯕ, ꯂꯧꯅꯝ ꯇꯧꯔꯨꯕ ꯑꯗꯨꯅ ꯄꯣꯂꯣꯏꯗꯗꯤ ꯆꯩ ꯆꯥꯕ ꯅꯠꯇꯅ ꯎꯄꯥꯏ ꯂꯩꯈꯤꯗꯦꯀꯣ ꯑꯉꯥꯡꯁꯥ꯫ ꯃꯇꯝꯁꯨ ꯌꯥꯝꯅ ꯊꯦꯡꯉꯦ, ꯁꯨꯇꯤ ꯊꯥꯔꯁꯤꯀꯣ ꯑꯉꯥꯡꯁꯥ꯫ Thank you, sir.